नमथाक तौरगा अइबो अहिंग लेलहलब नत्रो अइगे फंगफम थोकपा हकतो अइ चप चान लौगनी नुपी अतैदे याबदो अइंगोंदे यानी खनब्रो थौगलोमबुदि कायरेबो तामो खुद सा सांगबगी माहिनीने नंग मरोल अमा नुंगाइबम खंगदेदा पुछिसे पाउंदब नुपी मना इनाकता सुर सुर ने सलेबसे अई वाखलसे पोथाफम खंगदे हौजिकसु इसौलां हौरिम चाक सारा चत्तेदना तामो खरा ngन हनसे ngसिदि nga sobom leiragane tamo hoide hauna charosi इतै मनसु हराउ जनबा नंगसी नतै मराउनो बमांदे को अइना नंगसी यामुना खंगबा गांनि किदोरगे ngaraang dagi nang aina singna bam leirabane खाबा अइना न खैदबो सेदो हगुलसे खाबा कैनो नंग खैदबो तामो कैनो तौबिरसिबो मी नत्रबो सावलबो मीना नुसी पामे हैबदा सांगादा गांव दोवागदी मीदो सावलक पुताबा खंगब्रा 타도 렘비 타도 렘비 세타피오 타도 렘비 타도 렘비 세타피오 아이기 밤다기 학다기 크라바 너만은 사 힝나 풍무더버리 큰 ꯑꯉꯥꯡꯁꯤꯅ ꯉꯥꯏꯍꯥꯛ ꯂꯩꯇꯅ ꯃꯆꯤꯟꯗꯒꯤ ꯇꯠꯇꯅ ꯑꯁꯨꯝꯅ ꯋꯥ ꯉꯥꯡꯂꯤꯕꯁꯦ ꯇꯔꯥꯏꯕꯗꯤ ꯑꯣꯏꯔꯔꯣꯏ ꯄꯤꯛꯂꯤꯕ ꯑꯉꯥꯡ ꯃꯥꯅ ꯀꯝꯗꯧꯅ ꯑꯁꯤꯒꯨꯝꯕ ꯋꯥꯍꯩꯁꯤꯡꯁꯦ ꯍꯥꯏꯒꯗꯧꯔꯤꯕꯅꯣ ꯃꯅꯨꯡꯗ ꯋꯥ ꯑꯃꯗꯤ ꯂꯩꯔꯤ ꯑꯣꯖꯥ ꯃꯥꯏꯕ ꯍꯥꯏꯔꯤꯕꯁꯤꯡꯁꯤꯕꯨ ꯑꯣꯏꯊꯣꯛꯄ ꯌꯥꯕ꯭ꯔꯥꯅꯦ ꯑꯣꯏꯊꯣꯛꯄ ꯌꯥꯕ ꯅꯠꯇ꯭ꯔꯒ ꯌꯥꯗꯕ ꯍꯥꯏꯕꯗꯨꯗꯤꯅꯦ ꯑꯃꯨꯛꯇꯪ ꯆꯠꯂꯒꯅꯦ ꯀꯗꯥꯏ ꯐꯥꯎꯕ ꯆꯨꯝꯃꯤ ꯍꯥꯏꯕꯗꯣ ꯈꯪꯗꯣꯛꯂꯨꯕꯅ ꯐꯩꯀꯣ ꯃꯁꯥ ꯁꯥꯒꯠꯂꯤꯉꯩꯗꯗꯤ ꯍꯥꯏꯔꯤꯕꯁꯤꯡꯗꯣ ꯁꯨꯝ ꯆꯣꯏꯅ ꯂꯣꯜꯂꯤꯕꯣꯏ ꯈꯜꯂꯨꯔꯦ ꯁꯨꯝ ꯀꯣꯏꯁꯤꯜꯂꯛꯄꯁꯤꯗ ꯅꯠꯇꯕ ꯋꯥꯈꯜ ꯌꯥꯝ ꯈꯜꯂꯤ ꯑꯣꯖꯥ ꯃꯥꯏꯕ ꯁꯤꯈ꯭ꯔꯕ ꯊꯋꯥꯏ ꯑꯃꯅ ꯍꯛꯆꯥꯡ ꯑꯃꯗ ꯆꯪꯁꯤꯟꯕ ꯍꯥꯏꯕꯁꯦ ꯑꯩꯈꯣꯏꯅ ꯋꯥꯔꯤ ꯑꯣꯏꯅ ꯇꯥꯕ ꯑꯣꯏꯔꯒꯁꯨ ꯑꯗꯨꯝ ꯈꯨꯗꯝ ꯆꯥꯡꯗꯝꯒ ꯂꯣꯏꯅꯅꯅꯦ ꯋꯥꯔꯤ ꯂꯩꯇꯕꯁꯨ ꯅꯠꯇꯦ ꯑꯣꯖꯥ ꯃꯥꯏꯕ ꯑꯣꯏꯊꯣꯛꯄ ꯌꯥꯕ ꯋꯥ ꯅꯠꯇꯦꯗ ꯂꯩꯀꯥꯏꯁꯦ ꯃꯤ ꯐꯠꯇꯕ ꯌꯥꯝꯅ ꯂꯩꯔꯦ ꯑꯉꯥꯡꯁꯤꯗ ꯏꯟꯁꯤꯟꯕꯤꯕ ꯌꯥꯎꯕ ꯁꯣꯏꯗꯅ ꯑꯣꯏꯔꯝꯒꯅꯤ ꯑꯉꯥꯡꯁꯤꯗ ꯏꯟꯁꯤꯜꯂꯦ ꯍꯥꯏꯗꯨꯅꯁꯨ ꯑꯁꯨꯛ ꯀꯨꯏꯅ ꯍꯟꯖꯤꯟꯅ ꯑꯉꯥꯡꯁꯤꯅ ꯆꯥꯎ ꯊꯧ ꯍꯥꯏꯕ ꯌꯥꯗꯅ ꯉꯥꯡꯗꯨꯅ ꯂꯩꯒꯗꯕ ꯅꯠꯇꯦꯀꯣ ꯑꯃꯨꯛꯇꯪ ꯆꯠꯂꯒꯅꯦ ꯈꯪꯗꯣꯛꯂꯨꯕꯅ ꯐꯩꯀꯣ 이자보드는 잡보다 낭만 팅메가 있나 타올래게 진태리 낭나 진도 원내유라 하 놈이 타고 민자리 바잉이 자시고 낭리나 자네디 낭나시 아이 크다 시닝브라 가리 타봉 따라나 보드나 복자리 바이기 자세 낭기는 자네바 낭나시 시닝브라 낭나시 낭 하트네 충분하네 라 몽어 사시마 아이자 보기노 Sanathoi! Da! Sanathoi! I